Hello kangaypang kumijari maya. ꯑꯍꯥꯟꯕꯗ ꯏꯍꯥꯟ ꯍꯥꯟꯅ ꯑꯩꯕꯨ ꯅꯨꯡꯁꯤꯕꯤꯗꯨꯅ ꯁꯕꯁꯀ꯭ꯔꯥꯏꯕ ꯇꯧꯕꯤꯔꯤꯕ ꯀꯃꯦꯟ ꯄꯤꯕꯤꯔꯤꯕ ꯂꯥꯏꯛ ꯄꯤꯕꯤꯕ ꯃꯌꯥꯝꯕꯨ ꯃꯅꯤꯄꯨꯔꯅ ꯇꯔꯥꯝꯅ ꯑꯣꯛꯆꯔꯤ ꯑꯃꯁꯨꯡ ꯈꯨꯔꯨꯝꯖꯔꯤ ꯁꯤ ꯚꯤꯗꯤꯑꯣꯁꯤꯗꯤ ꯗꯣꯅꯠ ꯁꯥꯕꯒꯤ ꯚꯤꯗꯤꯑꯣ ꯑꯣꯏꯅ ꯊꯥꯒꯠꯀꯦ ꯇꯧꯕꯅꯦ ꯑꯗꯣ ꯚꯤꯗꯤꯑꯣꯁꯦ ꯊꯥꯒꯠꯇ꯭ꯔꯤꯉꯩ ꯃꯃꯥꯡꯗ ꯃꯌꯥꯝꯅ ꯀꯃꯦꯟꯇ ꯈꯔꯅ ꯍꯥꯏꯔꯛꯑꯦ ꯁꯛ ꯎꯠꯂꯣ ꯁꯛ ꯎꯠꯇ꯭ꯔꯗꯤ ꯌꯦꯡꯕ ꯅꯨꯡꯉꯥꯏꯇꯦ ꯑꯗꯨꯒꯤ ꯌꯦꯡꯅꯤꯡꯗꯦ ꯁꯨꯃꯥꯏꯅ ꯍꯥꯏꯕꯤꯔꯛꯑꯦ ꯑꯗꯣ ꯑꯩꯒꯤ ꯚꯤꯗꯤꯑꯣ ꯈꯔꯗꯗꯤ ꯑꯩꯒꯤ ꯁꯛꯁꯦ ꯍꯥꯞꯆꯕꯅꯦ ꯑꯗꯨꯒ ꯑꯅꯝꯕꯅ ꯑꯩꯒꯤ ꯚꯤꯗꯤꯑꯣꯁꯦ ꯊꯣꯡꯕ ꯊꯥꯛꯄꯒꯤ ꯑꯣꯏꯕꯒꯤ ꯑꯩꯅ ꯊꯣꯡꯕ ꯊꯥꯛꯄꯔꯣꯝꯗꯨꯗ ꯑꯣꯏꯅ ꯐꯣꯀꯁ ꯄꯤꯔꯒ ꯅꯝꯕꯅꯦ ꯑꯩ ꯁꯛꯁꯦ ꯀꯌꯥ ꯍꯥꯞꯇ꯭ꯔꯦꯕ ꯋꯥ ꯉꯥꯡꯕꯁꯨ ꯍꯩꯇꯕꯒꯤ ꯑꯗꯨꯒꯤ ꯃꯊꯛꯇ ꯑꯩꯒꯤ ꯚꯤꯗꯤꯑꯣ ꯊꯣꯡꯕ ꯊꯥꯛꯄꯗꯨꯒꯤ ꯚꯤꯗꯤꯑꯣꯗꯨꯁꯨ ꯇ꯭ꯌꯨꯇꯣꯔꯤꯌꯦꯜꯃꯛ ꯅꯠꯇꯕꯅꯤꯅ ꯑꯩꯅ ꯍꯥꯞꯆꯗꯕꯅꯦ ꯑꯗꯣ ꯃꯌꯥꯝꯅ ꯄꯥꯝꯃꯒꯗꯤ ꯑꯩꯒꯤ ꯃꯇꯨꯡ ꯇꯥꯔꯛꯄ ꯚꯤꯗꯤꯑꯣꯗ ꯃꯌꯥꯝꯒꯤ ꯑꯄꯥꯝꯕ ꯃꯑꯣꯡꯗ ꯁꯣꯏꯗꯅꯃꯛꯀꯤ ꯁꯨꯡꯁꯣꯏ ꯁꯣꯏꯗꯅ ꯁꯦꯝꯖꯔꯛꯀꯦ ꯑꯗꯨꯒ ꯀꯃꯦꯟꯇ ꯑꯆꯥꯔ ꯁꯦꯝꯕꯤꯔꯛꯑꯣ ꯑꯗꯨ ꯍꯥꯏꯕꯤꯔꯛꯄ ꯃꯌꯥꯝꯗꯣ ꯑꯩꯅ ꯃꯇꯥꯡꯁꯦ ꯈꯤꯇꯪ ꯍꯥꯏꯐꯦꯠ ꯆꯥꯗꯕꯒꯤꯗꯤ ꯂꯣꯛꯗꯥꯎꯟꯒꯤ ꯂꯣꯏꯁꯤꯟꯈꯤꯕꯒꯤꯅꯦ ꯑꯩ ꯂꯣꯛꯗꯥꯎꯟꯁꯦ ꯂꯣꯏꯔꯒ ꯁꯨꯡꯁꯣꯏ ꯁꯣꯏꯗꯅ ꯍꯥꯏꯕꯤꯔꯛꯄ ꯁꯤ ꯁꯦꯝꯕꯤꯔꯣ ꯁꯤ ꯁꯦꯝꯕꯤꯔꯣ ꯍꯥꯏꯕ ꯀꯥꯟꯗ ꯑꯩꯅ ꯍꯩꯖꯕ ꯄꯣꯠ ꯑꯣꯏꯔꯒꯗꯤ ꯁꯨꯡꯁꯣꯏ ꯁꯣꯏꯗꯅ ꯊꯥꯒꯠꯆꯔꯛꯀꯦ ꯌꯥꯝ ꯈꯪ ꯍꯩꯇꯅ ꯇꯧꯖꯕꯗꯤ ꯅꯠꯆꯗꯦ ꯑꯗꯨꯅ ꯑꯁꯣꯏꯕ ꯌꯥꯎꯔꯒꯁꯨ ꯃꯌꯥꯝꯅ ꯉꯥꯛꯄꯤꯌꯣ ꯑꯁꯣꯏꯕ ꯌꯥꯎꯔꯒꯁꯨ ꯍꯥꯏꯕꯤꯔꯛꯑꯣ ꯑꯗꯨꯒ ꯀꯃꯦꯟꯇꯅ ꯐꯖꯩ ꯁꯤ ꯐꯖꯩ ꯐꯖꯗꯦ ꯍꯥꯏꯕꯤꯔꯛꯏꯗꯨꯁꯨ ꯑꯩ ꯌꯥꯝ ꯍꯔꯥꯎꯖꯩ ꯃꯔꯝꯗꯤ ꯑꯩꯒꯤ ꯑꯁꯣꯏꯕꯗꯣ ꯍꯥꯏꯕꯤꯔꯛꯄꯅꯤꯅ ꯑꯩꯒꯤ ꯁꯦꯝꯗꯣꯛꯅꯕꯒꯤ ꯃꯇꯝ ꯄꯤꯕꯤꯔꯛꯄꯒꯤꯗꯃꯛꯇ ꯁꯤꯒꯤꯗꯃꯛꯇꯁꯨ ꯑꯩꯒꯤ ꯀꯃꯦꯟꯇ ꯑꯗꯨꯃꯥꯏꯅ ꯍꯥꯏꯕꯤꯔꯛꯄ ꯃꯌꯥꯝꯕꯨꯁꯨ ꯊꯥꯒꯠꯄ ꯐꯣꯡꯗꯣꯛꯆꯔꯤ ꯁꯤ ꯍꯥꯏꯔꯒ ꯂꯣꯏꯁꯤꯟꯖꯔꯒꯦ